ꯃꯃꯥꯡꯗ ꯑꯩꯈꯣꯏꯅ ꯃꯌꯥꯝ ꯐꯨꯜ ꯁ꯭ꯇꯦꯛ ꯋꯦꯕ ꯑꯦꯄ꯭ꯂꯤꯀꯦꯁꯟ ꯏ-ꯀꯃꯔꯁ ꯀꯃꯥꯏꯅ ꯁꯥꯒꯗꯒꯦꯅ ꯑꯩꯈꯣꯏ ꯑꯃ AI ꯁꯤꯖꯤꯟꯅꯔꯒ ꯇꯧꯋꯤꯗꯅ ꯑꯗꯨꯒꯨꯝꯂꯕ ꯑꯃꯁꯨ ꯂꯩꯌꯦꯕꯀꯣ ꯍꯥꯏꯔꯤꯕꯁꯤꯅ ꯀꯩ ꯀꯧꯒꯦꯗ lovable.dev ꯀꯧꯋꯦꯕꯀꯣ lovableꯁꯦ ꯈ꯭ꯋꯥꯏꯗꯒꯤ ꯇꯣꯞ ꯇꯤꯌꯔ ꯑꯣꯏꯕ AI ꯑꯦꯖꯦꯟ ꯑꯣꯏꯗꯣꯏꯅꯦꯕꯀꯣ ꯃꯉꯣꯟꯗ ꯀꯃꯥꯏꯅ ꯁꯥꯒꯗꯒꯦ ꯍꯥꯏꯕꯗꯣ ꯑꯩꯈꯣꯏ ꯐ꯭ꯔꯟ ꯑꯦꯟ ꯄꯦꯖ ꯑꯃꯈꯛ ꯁꯦꯝꯃꯒ ꯌꯦꯡꯃꯤꯟꯅꯁꯤ ꯑꯗꯨꯒ ꯄ꯭ꯔꯣꯝꯇꯣ ꯑꯩꯅ ꯁꯤꯗꯩꯁꯤꯗ ꯏꯈꯤꯕ ꯄ꯭ꯔꯣꯝꯁꯦ ꯃꯌꯥꯝ ꯄꯥꯝꯕꯤ ꯇꯥꯔꯒꯗꯤ ꯀꯣ AI ꯍꯥꯏꯕꯤꯔꯝꯃꯣ ꯑꯗꯨꯒ ꯋꯦꯕꯁꯥꯏꯠꯁꯤꯗꯤ ꯑꯩꯅ ꯃꯃꯤꯡꯁꯤ ꯑꯗꯨꯝ ꯄꯜꯂꯕꯅ ꯃꯌꯥꯝ ꯑꯗꯨꯝ ꯆꯪꯉꯒ ꯌꯦꯡꯕꯤꯕ ꯌꯥꯔꯦ ꯍꯥꯏꯇꯥꯔꯦꯀꯣ ꯁꯤꯗꯩꯁꯤꯗ ꯑꯩꯅ lovable.dev ꯁꯤꯗ ꯆꯪꯉꯦ ꯑꯗꯨꯗꯨꯒ ꯃꯥꯒꯤ ꯑꯩꯈꯣꯏꯒꯤ ꯄ꯭ꯔꯣꯝꯁꯦ ꯑꯃ ꯍꯥꯏꯐꯦꯠ ꯏꯔꯦꯀꯣ ꯑꯗꯨꯒ ꯄ꯭ꯔꯣꯝꯁꯦ ꯏꯔꯒ ꯊꯥꯖꯜꯂꯦ ꯊꯥꯖꯤꯟꯈ꯭ꯔꯤꯕ ꯄ꯭ꯔꯣꯝꯁꯤꯒꯤ ꯃꯇꯨꯡ ꯏꯟꯅ ꯃꯥꯅ ꯊꯣꯠ ꯇꯧꯔꯦ ꯊꯣꯠ ꯇꯧꯔꯕ ꯃꯇꯨꯡꯗ ꯃꯥꯒꯤ ꯆꯪꯒꯗꯕ ꯗꯤꯖꯥꯏꯟ ꯄ꯭ꯔꯣꯁꯦꯁ ꯑꯗꯨꯒ ꯂꯣꯏꯅꯅ ꯇꯥꯏꯄꯣꯒ꯭ꯔꯥꯐꯤ ꯀꯂꯔ ꯁꯦꯛꯁꯟ ꯂꯣꯏꯅꯃꯛ ꯃꯥꯅ ꯃꯊꯪ ꯃꯊꯪ ꯁ꯭ꯇꯦꯞ ꯕꯥꯏ ꯁ꯭ꯇꯦꯞ ꯁꯥꯗꯣꯛꯆꯔꯛꯑꯅꯦꯕꯀꯣ ꯁꯣ ꯃꯥꯁꯦ ꯂꯣꯏꯔꯕ ꯃꯇꯨꯡꯗ ꯑꯩꯈꯣꯏꯅ ꯃꯥ ꯄ꯭ꯔꯤꯚ꯭ꯌꯨ ꯇꯧꯕ ꯌꯥꯔꯦ ꯄ꯭ꯔꯤꯚ꯭ꯌꯨ ꯇꯧꯕꯁꯦ ꯃꯇꯣꯝꯇ ꯑꯣꯇꯣ ꯄ꯭ꯔꯤꯚ꯭ꯌꯨ ꯇꯧꯔꯛꯑꯅꯤ ꯁꯤꯗꯩꯗ ꯑꯦꯟꯇꯔꯄ꯭ꯔꯥꯏꯁ ꯁꯕ ꯍꯥꯏꯕ ꯃꯥꯅ ꯋꯦꯕꯁꯥꯏꯠ ꯑꯃꯈꯛ ꯁꯥꯔ ꯄꯤꯔꯛꯑꯦ ꯀꯌꯥꯝ ꯐꯖꯕ ꯌꯦꯡꯉꯣ ꯁꯤꯁꯦ ꯑꯩꯈꯣꯏꯒꯤ ꯃꯆꯨꯒꯁꯦ ꯑꯩꯈꯣꯏꯒꯤ ꯒ꯭ꯔꯦꯁꯦꯟꯀ ꯍꯥꯞꯇꯅ ꯑꯗꯒꯤꯗꯤ ꯑꯩꯈꯣꯏꯒꯤ ꯐ꯭ꯔꯤ ꯇ꯭ꯔꯥꯏꯌꯦꯜ ꯇꯧꯕ ꯈꯣꯠꯄ ꯍꯦꯛ ꯌꯦꯡꯕ ꯃꯇꯝꯗ ꯑꯩꯈꯣꯏꯒꯤ ꯁꯦꯅꯤꯌꯔ ꯗꯦꯕꯂꯄꯔ ꯅꯠꯇ꯭ꯔꯒ ꯑꯦꯗꯚꯥꯟꯁ ꯂꯦꯚꯦꯜꯒꯤ ꯃꯑꯣꯡꯗ ꯁꯥꯔꯛꯄ ꯃꯥꯜꯂꯦꯕ ꯁꯨꯃꯥꯏꯅ ꯇꯧꯗꯅ ꯐꯨꯜꯂꯤ ꯀꯣ ꯂꯦꯟꯗꯤꯡ ꯄꯦꯖ ꯐꯖꯕ ꯂꯦꯟꯗꯤꯡ ꯄꯦꯖ ꯑꯃꯈꯛ ꯁꯨꯃꯥꯏꯅ ꯁꯥꯔꯒ ꯄꯤꯔꯦ ꯁꯤ ꯃꯌꯥꯝꯁꯦ ꯑꯩꯈꯣꯏꯅ ꯁꯦꯌꯔ ꯇꯧꯕ ꯌꯥꯏ ꯄꯕ꯭ꯂꯤꯁ ꯇꯧꯕ ꯌꯥꯏ ꯁꯣ ꯁꯨꯃꯥꯏꯅ ꯇꯧꯗꯅ ꯁꯤꯒꯨꯝꯕ ꯚꯤꯗꯤꯑꯣꯁꯦ ꯃꯌꯥꯝ ꯄꯨꯟꯅ ꯃꯈꯥ ꯇꯥꯅ ꯄꯥꯝꯕꯤ ꯇꯥꯔꯒꯗꯤ ꯏꯟꯁꯇꯥꯒ꯭ꯔꯥꯝ ꯑꯣꯏꯔꯒꯅ ꯐꯣꯂꯣ ꯇꯧꯁꯟꯕꯤꯔꯝꯃꯣ ꯌꯨꯇ꯭ꯌꯨꯕ ꯑꯣꯏꯔꯒꯅ ꯂꯥꯏꯛ ꯁꯦꯌꯔ ꯁꯕꯁꯀ꯭ꯔꯥꯏꯕ ꯇꯧꯁꯟꯕꯤꯔꯝꯃꯣ ꯁꯣ ꯃꯊꯪꯗ ꯑꯃꯨꯛ ꯃꯈꯥ ꯇꯥꯕ ꯑꯇꯣꯞꯄ ꯁꯤꯒꯨꯝꯕ ꯃꯌꯥꯝ ꯑꯃ ꯄꯨꯖꯔꯛꯀꯅꯤ